ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯇꯧꯉꯝꯕ ꯑꯔꯣꯏꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯍꯩꯖꯤꯡꯄꯣꯠ ꯅꯨꯃꯤꯠꯅꯤ꯫ ꯁꯅꯥꯊꯣꯏ ꯂꯩꯖꯕ ꯃꯈꯩ ꯀꯦꯔꯒ ꯃꯁꯨꯡ ꯃꯃꯥꯟꯅꯕꯤꯁꯤꯡꯒ ꯍꯔꯥꯎ ꯃꯤꯅꯣꯛ ꯅꯣꯛꯇꯨꯅ ꯂꯥꯡꯂꯤ꯫ ꯃꯤꯀꯨꯞꯇꯨꯒꯤꯗꯤ ꯅꯨꯡꯉꯥꯏꯕꯅꯤ, ꯑꯋꯥꯕ ꯌꯥꯎꯗ꯭ꯔꯕ꯫ ꯃꯔꯨꯞ ꯃꯄꯥꯡ ꯃꯌꯥꯝꯒ ꯅꯨꯡꯉꯥꯏꯕ ꯋꯥꯔꯤꯈꯛ, ꯅꯨꯡꯉꯥꯏ ꯌꯥꯏꯐꯅ ꯄꯥꯜꯂꯨꯅꯕ, ꯌꯥꯏꯐꯕꯤ ꯃꯤꯡꯊꯣꯜ ꯐꯪꯅꯕ ꯋꯤꯁ ꯉꯥꯛꯇ꯫ ꯅꯨꯡꯉꯥꯏꯕ ꯋꯤꯁ ꯃꯌꯥꯝꯅ ꯑꯋꯥꯕꯗꯤ ꯃꯤꯀꯨꯞꯇꯨꯗ ꯀꯥꯎꯕꯅꯤ꯫ ꯍꯩꯖꯤꯡꯄꯣꯠꯀꯤ ꯂꯥꯛꯂꯝꯕ ꯃꯅꯤꯍꯣꯏꯁꯨ ꯍꯟꯈ꯭ꯔꯦ, ꯃꯃꯧꯕꯨ ꯍꯌꯦꯡ ꯉꯟꯅ ꯂꯧꯕ ꯂꯥꯛꯀꯦ ꯍꯥꯏꯅ ꯍꯥꯏꯔꯝꯂꯒ꯫ ꯃꯃꯥꯟꯅꯕꯤꯁꯤꯡꯒ ꯂꯥꯡꯂꯤꯉꯩ ꯍꯌꯦꯡꯗꯤ ꯃꯌꯨꯝ ꯊꯥꯗꯣꯛꯂꯅꯤ ꯍꯥꯏꯕ ꯐꯥꯎꯕ ꯀꯥꯎꯔꯨꯔꯦ꯫ ꯑꯗꯨꯕꯨ ꯍꯜꯂꯝꯗꯥꯏꯗ ꯂꯤꯟꯊꯣꯏꯅ ꯑꯃꯨꯛ ꯅꯤꯡꯁꯤꯡꯍꯟꯕꯤꯔꯝꯃꯤ꯫ ꯊꯦꯝꯖꯤꯟꯕꯤꯅꯕ ꯌꯥꯝꯕꯅ ꯀꯥꯎꯍꯟꯈ꯭ꯔꯦ꯫ ꯇꯥꯍꯟꯗ꯭ꯔꯦ ꯃꯥꯏꯊꯣꯡꯗ ꯑꯋꯥꯕꯒꯤ ꯃꯃꯤ꯫ ꯀꯦꯛ ꯀꯛꯅꯕ ꯁꯦꯝ ꯁꯥꯕ ꯂꯣꯏꯔꯒ ꯀꯦꯛ ꯀꯛꯂꯝꯗꯥꯏꯗꯨ ꯉꯥꯏꯍꯥꯛ ꯀꯥꯎꯊꯣꯛꯂꯨꯔꯕꯁꯨ ꯅꯤꯡꯁꯤꯡꯍꯜꯂꯤ꯫ ꯃꯄꯥꯕꯨ, ꯃꯃꯥꯕꯨ, ꯃꯧꯄ꯭ꯋꯥꯕꯨ, ꯃꯔꯨꯞꯁꯤꯡꯕꯨ꯫ ꯊꯣꯏꯕꯗꯤ ꯏꯟꯅꯕ ꯀꯛꯂꯤꯕ ꯀꯦꯛꯀꯤ ꯄꯤꯁꯇꯨ ꯄꯥꯏꯈꯠꯇꯨꯅ ꯅꯣꯟꯈꯠꯂꯛꯄꯗ ꯃꯄꯥꯒꯤ ꯄꯤꯔꯥꯡ ꯊꯟꯅ ꯌꯦꯡꯂꯝꯂꯕ ꯃꯤꯠꯌꯦꯡꯗꯨꯅ ꯃꯥꯒꯤ ꯃꯤꯠꯀꯤ ꯄꯤꯁꯨ ꯀꯥꯏꯍꯧꯕꯤꯔꯦ꯫ ꯈꯥꯝꯂꯨꯕ ꯉꯝꯗ꯭ꯔꯦ ꯀꯞꯂꯦ ꯁꯅꯥꯊꯣꯏꯗꯣ꯫ ꯂꯩꯔꯤꯕ ꯃꯌꯥꯝꯗꯣ ꯂꯣꯟꯅ ꯂꯣꯟꯅ ꯃꯄꯤ ꯇꯩꯊꯣꯛꯅꯩ ꯃꯄꯥ ꯃꯆꯥꯒꯤ ꯃꯇꯧꯗꯨꯗ꯫ ꯂꯩꯅꯥꯗꯤ ꯃꯃꯥꯏ ꯂꯩꯊꯣꯛꯇꯨꯅ ꯃꯈꯨꯠ ꯈꯨꯅꯝꯅ ꯃꯆꯤꯟ ꯃꯦꯟꯗꯨꯅ ꯀꯞꯂꯤ꯫ ꯀꯦꯛ ꯀꯛꯄꯁꯨ ꯂꯣꯏꯈ꯭ꯔꯦ꯫ ꯃꯍꯩ ꯃꯍꯩ ꯂꯥꯡꯅꯔꯝꯕ ꯃꯌꯥꯝꯁꯨ ꯃꯌꯨꯝ ꯃꯌꯨꯝꯗ ꯍꯟꯅꯈ꯭ꯔꯦ꯫ ꯏꯆꯤꯛ ꯆꯤꯛꯍꯧꯔꯦ ꯌꯨꯝꯗꯨ꯫ ꯂꯥꯡꯂꯤꯕ ꯍꯥꯏꯕꯕꯨ ꯂꯩꯅꯥꯒ ꯄꯥꯔꯤꯒꯒꯤ ꯃꯈꯣꯜ ꯃꯉꯥꯏꯔꯦ꯫ ꯊꯣꯏꯕ ꯅꯨꯡꯉꯥꯏꯇꯕ ꯎꯠꯂꯣꯏ ꯈꯜꯂꯕꯁꯨ ꯉꯝꯗ꯭ꯔꯦ ꯆꯤꯝꯕꯥꯜꯗꯨ ꯅꯣꯛꯄ꯫ ꯉꯝꯕ ꯄꯨꯡ 8 ꯂꯣꯝ ꯇꯥꯔꯛꯄ ꯑꯗꯨꯋꯥꯏꯗ ꯁꯅꯥꯊꯣꯏꯗ ꯀꯣꯜ ꯇꯧꯔꯛꯏ꯫ "ꯁꯅꯥ꯫" "ꯇꯝꯆꯥ꯫" ꯈꯣꯟꯖꯦꯜ ꯅꯤꯛꯂꯤ ꯅꯤꯛꯂꯤ ꯇꯧꯔꯛꯄꯗꯨꯗ ꯉꯝꯕ ꯇꯍꯥ ꯇꯍꯥ꯫ "ꯀꯩꯗꯧꯔꯒꯦ?" "ꯍꯌꯦꯡꯗꯩ ꯑꯩ ꯌꯨꯝꯗ ꯑꯃꯨꯛ ꯂꯩꯕ ꯐꯪꯉꯔꯣꯏ꯫ ꯄꯄꯥꯒꯤ ꯅꯥꯛꯇ ꯂꯩꯕꯁꯨ ꯐꯪꯉꯔꯣꯏ꯫ ꯕꯨꯡꯉꯣꯒ ꯈꯠꯅꯕꯁꯨ ꯈꯠꯅꯔꯔꯣꯏ꯫ ꯑꯩ ꯅꯨꯡꯉꯥꯏꯇꯤꯌꯦ, ꯇꯥꯝꯆꯥ꯫ ꯑꯩ ꯅꯨꯡꯉꯥꯏꯇꯤꯌꯦ꯫" "ꯁꯅꯥ꯫" "ꯇꯥꯏꯌꯦ꯫" "ꯀꯩꯗꯧꯕꯒꯤ ꯐꯪꯉꯣꯏꯗꯣꯏꯅꯣ? ꯂꯣꯏ ꯐꯪꯗꯣꯏꯅꯦ꯫ ꯇꯥꯝꯆꯥꯅ ꯂꯣꯏꯅ ꯐꯪꯍꯟꯗꯣꯏꯅꯦ꯫ ꯅꯪꯕꯨ ꯌꯥꯝ ꯀꯞꯄ꯭ꯔꯣ? ꯇꯥꯝꯆꯥꯅ ꯅꯪꯕꯨ ꯌꯥꯝ ꯀꯞꯍꯜꯂꯕꯣ?" "ꯇꯥꯝꯆꯥꯅ ꯀꯞꯍꯟꯕ ꯅꯠꯇꯦ꯫ ꯑꯩꯅ ꯄꯨꯛꯅꯤꯡ ꯅꯨꯡꯁꯤꯕꯒꯤ ꯈꯟꯖꯤꯟꯖꯕꯒꯤꯅꯦ꯫" "ꯐꯔꯦꯁꯦ, ꯂꯩꯅꯥ ꯍꯣꯏ, ꯄ꯭ꯔꯦꯝ ꯍꯣꯏꯗꯣ ꯂꯩꯔꯤꯕꯣ?" "ꯂꯩꯅꯥꯗꯤ ꯂꯩꯔꯤ, ꯗꯥ ꯄ꯭ꯔꯦꯝꯗꯤ ꯍꯟꯈ꯭ꯔꯦ꯫" "ꯐꯔꯦ, ꯐꯔꯦ, ꯉꯟꯇꯥ ꯇꯨꯝꯊꯣꯛꯑꯣ꯫ ꯀꯞꯀꯅꯨꯀꯣ, ꯍꯌꯦꯡꯗꯤ ꯉꯟꯇꯥ ꯍꯧꯒꯠꯇꯣꯏ ꯑꯣꯏꯔꯝꯒꯅꯤ꯫ ꯋꯥꯈꯜ ꯍꯦꯟꯅ ꯈꯟꯖꯤꯟꯒꯅꯨꯀꯣ, ꯁꯅꯥ꯫ ꯆꯥꯛꯇꯤ ꯆꯥꯔꯕꯣ ꯅꯪꯕꯣ?" "ꯆꯥꯔꯦ꯫ ꯑꯗꯨꯗꯤ ꯑꯩ ꯊꯝꯃꯒꯦꯀꯣ, ꯇꯥꯝꯆꯥ꯫ ꯇꯨꯝꯃꯒꯦ꯫" "ꯍꯣꯏ, ꯍꯣꯏ, ꯊꯝꯃꯨꯀꯣ꯫" ꯐꯣꯟꯗꯨ ꯊꯝꯃꯒ ꯂꯩꯅꯥꯒꯤ ꯅꯥꯛꯇ ꯂꯥꯛꯏ꯫ ꯃꯥꯒꯤ ꯀꯥꯗ ꯂꯩꯅꯥ ꯐꯤꯔꯣꯜ ꯂꯣꯏꯁꯤꯟꯗꯨꯅ ꯂꯩꯔꯝꯃꯤ꯫ ꯁꯅꯥꯊꯣꯏ ꯆꯪꯉꯛꯄ ꯎꯕꯗꯨꯗ ꯅꯣꯛꯐꯦꯠ ꯇꯧꯔꯛꯏ꯫ ꯁꯅꯥꯊꯣꯏꯁꯨ ꯆꯪꯁꯤꯟꯗꯨꯅ ꯐꯤ ꯂꯣꯏꯁꯤꯟꯕꯗꯨ ꯌꯥꯎꯏ꯫ ꯂꯩꯅꯥꯅ ꯅꯣꯛꯃꯤ ꯅꯣꯛꯃꯤ ꯇꯧꯔꯗꯨꯅ, "ꯍꯌꯦꯡꯗꯩꯗꯤ ꯃꯧ ꯀꯥꯏꯗꯣ ꯑꯣꯏꯗꯧꯔꯦꯅꯤꯀꯣ?" ꯁꯅꯥꯊꯣꯏ ꯅꯣꯛꯐꯦꯠ ꯇꯃꯛ ꯇꯧꯔꯛꯏ꯫ "ꯊꯣꯏ, ꯗꯥ ꯉꯝꯕꯁꯨ ꯌꯥꯝꯅ ꯐꯩ꯫ ꯃꯣꯏꯒꯤ ꯃꯃꯥꯒ ꯕꯕꯥꯒꯁꯨ ꯌꯥꯝꯅ ꯐꯩ꯫ ꯅꯪꯕꯨ ꯌꯥꯝ ꯂꯨꯅ ꯇꯧꯕꯤ꯫ ꯊꯣꯏ, ꯅꯪꯁꯦ ꯂꯥꯏꯕꯛ ꯐꯕꯤ ꯆꯤꯡꯉꯦꯀꯣ꯫ ꯁꯤꯗꯩꯗꯤ ꯀꯣꯂꯦꯖ ꯂꯥꯛꯄꯗ ꯐꯤ ꯑꯃꯒ ꯌꯥꯜꯂꯒ ꯂꯥꯛꯑꯅꯤꯅꯦ꯫ ꯅꯪꯁꯨ ꯃꯧ ꯑꯣꯏꯔꯣ, ꯗꯥ ꯄ꯭ꯔꯦꯝꯒꯤ, ꯑꯩꯒ ꯃꯥꯟꯅꯅꯕ꯫ ꯑꯗꯨ ꯍꯥꯏꯔꯒꯅꯦ, ꯅꯪ ꯐꯥꯎ ꯆꯦꯟꯈ꯭ꯔꯦ, ꯆꯦꯜꯂꯁꯦꯅꯅꯦ, ꯈꯪ ꯂꯥꯛꯀ ꯉꯝꯗ꯭ꯔꯕꯅꯤ ꯏꯕꯦꯝꯃ꯫ ꯆꯦꯜꯂꯣ, ꯑꯩꯁꯨ ꯂꯨꯍꯣꯡꯕ ꯌꯥꯎꯅꯤꯡꯉꯤ꯫ ꯅꯪꯒꯤ ꯅꯤꯡꯕ ꯊꯨꯡꯅꯕ ꯑꯩꯕꯨ ꯍꯧꯖꯤꯛꯄꯨ ꯆꯦꯟꯕ ꯇꯥꯔꯤꯕꯣ?" ꯑꯅꯤꯗꯨ ꯅꯣꯛꯃꯤꯟꯅꯩ, ꯋꯥꯔꯤ ꯁꯥꯟꯅ ꯁꯥꯟꯅ ꯐꯤ ꯂꯣꯏꯁꯤꯜꯂꯤꯕꯗꯨ ꯂꯣꯏꯁꯤꯜꯂꯤ꯫ ꯐꯤ ꯂꯣꯏꯁꯤꯟꯕ ꯂꯣꯏꯔꯛꯄꯗ ꯏꯃꯨꯡꯗꯨ ꯏꯆꯤꯛ ꯆꯤꯛꯏ꯫ ꯃꯈꯣꯏ ꯑꯅꯤꯅ ꯇꯞꯅ ꯇꯞꯅ ꯉꯥꯡꯅꯔꯤꯕ ꯋꯥꯗꯨ ꯅꯠꯇꯅ ꯀꯅꯥꯒꯤꯁꯨ ꯈꯣꯟꯖꯦꯜ ꯇꯥꯗ꯭ꯔꯤ꯫ ꯄꯨꯝꯆꯤꯛ ꯆꯤꯛꯂꯕ ꯃꯇꯝ ꯑꯁꯤꯗ ꯁꯅꯥꯊꯣꯏ ꯇꯞꯂꯞ ꯂꯩꯅꯥꯗ ꯌꯦꯡꯂꯗꯨꯅ, "ꯂꯩꯅꯥ, ꯅꯪ ꯇꯨꯝꯃꯝꯃꯨꯀꯣ꯫" ꯂꯩꯅꯥ ꯁꯅꯥꯊꯣꯏꯗ ꯉꯛꯂꯞ ꯌꯦꯡꯂꯗꯨꯅ, "ꯅꯪꯗꯤ ꯀꯗꯥꯏ ꯆꯠꯇꯣꯏꯕ?" "ꯇꯨꯝꯊꯕ ꯄꯥꯛꯅ ꯌꯥꯒꯗꯧꯕ ꯃꯥꯟꯗꯦ꯫ ꯑꯗꯨꯅ ꯁꯨꯝ ꯉꯥꯏꯍꯥꯛ ꯍꯛꯆꯤꯛ ꯂꯥꯡꯂꯨꯒꯦ ꯃꯄꯥꯟꯗ꯫" "ꯑꯩꯒ ꯂꯩꯔꯨꯁꯦ, ꯅꯊꯟꯗ ꯂꯩꯕ ꯌꯥꯔꯣꯏ꯫" "ꯌꯥꯅꯤꯌꯦ, ꯑꯩ ꯀꯩꯝ ꯇꯧꯔꯣꯏꯌꯦ꯫" "ꯇꯧꯅꯤ ꯍꯥꯏꯕ ꯅꯠꯇꯤꯌꯦ, ꯃꯄꯥꯟꯗ ꯂꯩꯕꯗꯣ ꯅꯊꯟꯇ ꯂꯩꯒꯅꯨ, ꯑꯩꯒ ꯄꯨꯟꯅ ꯂꯩꯁꯦꯅ ꯍꯥꯏꯕ꯫" ꯁꯅꯥꯊꯣꯏ ꯂꯩꯅꯥꯅ ꯃꯊꯟꯇ ꯊꯣꯛꯄ ꯍꯥꯏꯕꯗꯣ ꯌꯥꯔꯔꯣꯏ ꯈꯟꯅ ꯁꯣꯔ ꯑꯁꯥꯡꯕ ꯑꯃ ꯍꯣꯟꯗꯣꯛꯇꯨꯅ, "ꯐꯔꯦꯁꯦ, ꯁꯤꯗ ꯑꯣꯏꯅ ꯑꯗꯨꯝ ꯂꯩꯔꯁꯤ, ꯋꯥꯔꯤ ꯁꯥꯁꯤ꯫" "ꯍꯣꯏ, ꯑꯗꯨꯃꯥꯏꯅ ꯇꯧꯔꯁꯤ꯫" ꯑꯁꯤ ꯍꯥꯏꯗꯨꯅ ꯑꯅꯤꯗꯨ ꯐꯃꯨꯡ ꯀꯥꯈꯠꯂꯛꯂꯦ꯫ ꯑꯗꯨꯒ ꯕ꯭ꯂꯥꯡꯀꯦꯠꯇꯨꯅ ꯈ꯭ꯋꯥꯡ ꯑꯗꯨꯋꯥꯏ ꯐꯥꯎꯕ ꯆꯤꯡꯈꯠꯇꯨꯅ ꯁꯨꯞꯂꯒ ꯃꯁꯥꯗꯨꯅ ꯐꯃꯨꯡꯗ ꯃꯣꯟ ꯉꯥꯈꯠꯇꯨꯅ ꯉꯥꯊꯔꯒ ꯉꯥꯏꯍꯥꯛ ꯇꯨꯃꯤꯟ ꯇꯨꯃꯤꯟ ꯂꯩ꯫ ꯁꯅꯥꯊꯣꯏꯅ ꯍꯥꯟꯅ ꯋꯥ ꯉꯥꯡꯕ ꯍꯧꯔꯛꯏ꯫ ꯃꯤꯠꯇꯨꯅ ꯑꯌꯦꯡꯕ ꯑꯃꯗ ꯇꯨꯃꯤꯟ ꯌꯦꯡꯂꯗꯨꯅ, "ꯅꯨꯄꯤꯁꯤ ꯑꯃꯔꯣꯝꯗ ꯌꯥꯝ ꯇꯣꯜꯂꯤꯀꯣ꯫ ꯅꯨꯡꯁꯤꯕ ꯃꯥꯒꯤ ꯃꯅꯥꯛꯇ ꯆꯠꯂꯅꯤ ꯍꯥꯏꯗꯨꯅ ꯑꯩꯕꯨ ꯇꯥꯏꯕꯪ ꯀꯨꯝꯍꯩ ꯌꯥꯎꯍꯟꯕꯤꯔꯤꯕ ꯏꯃꯥ ꯏꯄꯥ ꯄꯨꯝꯅꯃꯛꯄꯨ ꯊꯥꯗꯣꯛꯇꯨꯅ ꯅꯨꯡꯁꯤꯕ ꯃꯥꯇꯅ ꯍꯦꯜꯂꯦ ꯈꯟꯅ ꯃꯅꯥꯛꯇ ꯆꯠꯀꯗꯧꯔꯤꯕꯅꯤꯀꯣ꯫ ꯅꯨꯡꯁꯤꯕꯤꯕ ꯀꯌꯥꯅ ꯅꯨꯡꯁꯤꯕꯤꯔꯕꯁꯨ ꯅꯨꯡꯁꯤꯕꯤꯗꯕ ꯀꯌꯥꯗꯤ ꯋꯥꯅ ꯈꯥꯡꯕ ꯀꯌꯥ ꯑꯃ ꯂꯩꯇꯕ ꯅꯠꯇꯦꯀꯣ꯫ ꯃꯤꯅꯨꯡꯁꯤ ꯌꯥꯎꯃꯟꯗꯦꯀꯣ ꯑꯗꯨꯒꯨꯝꯕ ꯃꯤꯗꯣ꯫ ꯃꯤꯅꯨꯡꯁꯤ ꯄꯣꯛꯄ ꯉꯝꯗꯕ ꯃꯈꯣꯏꯗꯤ ꯅꯨꯡꯁꯤꯕꯒꯤ ꯃꯍꯥꯎ ꯇꯪꯍꯟꯕꯗꯣ ꯑꯩ ꯇꯪꯍꯟꯅꯤꯡꯗꯦ꯫" ꯂꯩꯅꯥ ꯁꯅꯥꯊꯣꯏꯗ ꯌꯦꯡꯉꯛꯏ ꯅꯨꯡꯁꯤꯅ, ꯑꯗꯨꯒ ꯃꯥꯁꯨ ꯇꯞꯅ ꯍꯥꯏꯔꯛꯏ, "ꯅꯪꯒꯤꯗꯤꯅꯦ, ꯑꯗꯨꯒꯨꯝꯕ ꯑꯃꯠꯇ ꯌꯥꯎꯗꯅꯅꯦ, ꯅꯨꯡꯁꯤꯕꯈꯛꯅꯅꯦ ꯌꯣꯝꯗꯨꯅ ꯄꯨꯟꯁꯤ ꯆꯨꯞꯄ ꯂꯩꯕ ꯑꯣꯏꯌꯨꯀꯣ꯫" ꯁꯅꯥꯊꯣꯏꯁꯨ ꯌꯦꯡꯉꯤꯕ ꯑꯗꯨꯗ ꯑꯗꯨꯃꯛ ꯌꯦꯡꯗꯨꯅ ꯃꯈꯥ ꯇꯥꯔꯛꯏ, "ꯑꯩꯁꯨ ꯍꯌꯦꯡꯗꯒꯤꯗꯤ ꯇꯣꯉꯥꯟꯕ ꯁꯥꯒꯩ ꯑꯃꯗ ꯇꯤꯟꯈ꯭ꯔꯅꯤ꯫ ꯑꯩꯕꯨ ꯌꯣꯝꯗꯨꯅ ꯆꯥꯎꯔꯛꯄ ꯃꯤꯅꯨꯡꯁꯤ ꯄꯨꯝꯕꯗꯒꯤ ꯇꯣꯉꯥꯟꯕ ꯑꯅꯧꯕ ꯃꯤꯅꯨꯡꯁꯤꯒꯤ ꯁꯛꯂꯣꯟ ꯑꯃꯅ ꯑꯃꯨꯛ ꯑꯩꯕꯨ ꯍꯌꯦꯡꯗꯒꯤ ꯌꯣꯝꯗꯨꯅ ꯌꯣꯛꯂꯅꯤ꯫ ꯑꯩꯒꯤꯗꯤ ꯃꯤꯅꯨꯡꯁꯤꯒꯤ ꯃꯑꯣꯡ ꯃꯇꯧ ꯈꯦꯠꯅꯔꯕꯁꯨ ꯑꯅꯧꯕ ꯑꯃꯅ ꯑꯩꯕꯨ ꯑꯃꯨꯛ ꯑꯣꯛꯂꯒꯅꯤ꯫ ꯑꯗꯨꯕꯨ ꯑꯩꯒꯤ ꯍꯥꯟꯅꯒꯤ ꯃꯤꯅꯨꯡꯁꯤꯒꯤ ꯍꯧꯔꯛꯐꯝ ꯑꯣꯏꯔꯤꯕ ꯃꯐꯝ ꯑꯁꯤꯗꯤ ꯑꯗꯨꯃꯛ ꯑꯩꯒꯤ ꯃꯐꯝ ꯑꯃ ꯍꯥꯡꯗꯨꯅ ꯂꯩꯍꯧꯔꯅꯤꯀꯣ꯫" "ꯊꯣꯏ, ꯅꯪ ꯋꯥꯈꯜ ꯌꯥꯝꯅ ꯈꯟꯖꯤꯜꯂꯦ꯫ ꯑꯩꯒꯨꯝꯕꯅ ꯑꯇꯩꯁꯨ ꯂꯣꯏꯅ ꯈꯜꯂꯝꯒꯗ꯭ꯔꯥ? ꯑꯩꯒꯨꯝꯅ ꯑꯇꯩꯁꯨ ꯂꯣꯏꯅ ꯈꯜꯂꯝꯒꯗ꯭ꯔꯥ?" ꯂꯩꯅꯥ ꯁꯅꯥꯊꯣꯏꯗ ꯌꯦꯡꯗꯨꯅ ꯂꯩ, ꯄꯥꯎꯈꯨꯝ ꯄꯤꯔꯛꯇꯦ꯫ ꯁꯅꯥꯊꯣꯏ ꯃꯃꯥꯏꯗꯣ ꯑꯃꯨꯛ ꯂꯩꯅꯥꯗ ꯑꯣꯟꯁꯤꯜꯂꯛꯇꯨꯅ, "ꯂꯩꯅꯥ, ꯑꯩꯅ ꯍꯥꯟꯅ ꯀꯃꯥꯏꯅ ꯈꯜꯂꯤ ꯅꯪ ꯈꯪꯕ꯭ꯔꯥ?" ꯂꯩꯅꯥ ꯃꯀꯣꯛꯇꯨ ꯇꯞꯅ ꯍꯥꯏꯗꯨꯅ ꯈꯪꯗꯦ ꯍꯥꯏꯕꯒꯨꯝ ꯄꯥꯎꯈꯨꯝ ꯄꯤ꯫ "ꯊꯞꯆꯥꯒꯤ ꯃꯅꯥꯛꯇ ꯂꯩꯔꯗꯤ ꯑꯋꯥꯕ ꯄꯨꯝꯕ ꯀꯣꯛꯂꯅꯤ ꯍꯥꯏꯅ ꯈꯜꯂꯤ꯫ ꯑꯗꯨꯕꯨ ꯃꯥꯒꯤ ꯃꯅꯥꯛꯇ ꯆꯠꯂꯝꯗꯥꯏꯁꯤꯗ ꯁꯤ ꯌꯧꯅ ꯊꯃꯣꯏꯗ ꯁꯛ ꯈꯪꯗꯕ ꯑꯋꯥꯕ ꯑꯃ ꯐꯥꯎꯒꯅꯤ ꯍꯥꯏꯕꯗꯤ ꯑꯩ ꯈꯟꯗꯦ꯫ ꯈꯜꯂꯨꯗꯕꯗꯨꯅꯔ ꯈꯪꯗꯦ, ꯑꯩꯕꯨ ꯍꯦꯟꯅ ꯆꯩꯅꯥ ꯄꯤꯕꯒꯨꯝ ꯇꯧꯋꯦ ꯂꯩꯅꯥ꯫ ꯑꯩꯈꯣꯏꯗꯤ ꯅꯨꯄꯤꯅꯤ꯫ ꯉꯁꯤ ꯅꯪꯅ ꯇꯧꯔꯤꯕ, ꯐꯥꯎꯔꯤꯕꯁꯦ ꯐꯥꯎꯐꯝ ꯊꯣꯛꯄꯅꯤ, ꯋꯥꯐꯝ ꯊꯣꯛꯄꯅꯤ꯫ ꯃꯍꯧꯁꯥꯅ ꯀꯥꯏꯕ ꯌꯥꯗꯦ ꯍꯥꯏꯅꯅꯦ ꯊꯝꯂꯝꯂꯕ ꯃꯆꯠꯅꯤ꯫ ꯑꯅꯧꯕ ꯃꯤꯡꯊꯣꯜ ꯑꯃ ꯍꯌꯦꯡꯗꯒꯤ ꯀꯥꯔꯒꯅꯤ꯫ ꯑꯩꯁꯦ ꯂꯨꯍꯣꯡꯗꯣꯔꯕ ꯍꯥꯏꯕꯗꯨꯅꯤꯀꯣ꯫ ꯂꯩꯅꯥ, ꯈꯟꯊꯖꯔꯨꯕꯗ ꯌꯥꯝꯅ ꯊꯥꯖꯗꯦ ꯏꯊꯟꯇ꯫ ꯃꯊꯟꯇ ꯑꯃꯨꯛ ꯅꯣꯛꯐꯦꯠ ꯇꯧꯋꯦ꯫ ꯂꯩꯅꯥꯁꯨ ꯅꯣꯛꯐꯦꯠ ꯇꯧꯗꯨꯅ, "ꯅꯪꯗꯤ ꯂꯥꯏꯔꯗꯅꯅꯦ, ꯑꯩꯐꯥꯎ ꯊꯥꯖꯗꯦꯗ꯫ ꯅꯨꯄꯥ ꯄꯟꯕ ꯌꯥꯗꯕ ꯅꯪꯅ ꯇꯥꯝꯆꯥ ꯇꯥꯝꯆꯥ ꯍꯥꯏꯗꯅ ꯑꯗꯨꯒꯤ ꯃꯤꯡꯗꯨꯅ ꯉꯥꯎꯈꯤꯕꯁꯦ ꯑꯩ ꯌꯥꯝ ꯉꯛꯑꯦ ꯍꯥꯏꯁꯤꯅꯤ꯫" ꯐꯥꯒꯤ ꯇꯥꯊꯣꯔꯛꯄꯅꯤ ꯂꯩꯅꯥꯅ, ꯅꯠꯇ꯭ꯔꯕꯗꯤ ꯁꯨꯝ ꯏꯃꯣꯁꯅꯦꯜ ꯑꯣꯏꯁꯤꯟꯈꯤꯗꯨꯅ ꯀꯞꯇꯨꯅ ꯋꯥꯔꯤ ꯂꯣꯏꯁꯤꯟꯈꯤꯕ ꯇꯥꯔꯦ ꯈꯜꯂꯗꯨꯅ꯫ ꯁꯅꯥꯊꯣꯏꯁꯨ ꯂꯩꯅꯥꯒꯤ ꯋꯥꯗꯨꯗ ꯅꯣꯛꯂꯗꯨꯅ ꯈꯨꯝꯂꯛꯏ, "ꯑꯩꯁꯨ ꯈꯪꯗꯦ, ꯑꯗꯨꯛ ꯂꯨꯗꯕ ꯃꯉꯣꯟꯗ ꯀꯃꯥꯏꯅ ꯑꯁꯨꯛ ꯌꯥꯝ ꯉꯥꯎꯔꯤꯅꯣ ꯍꯥꯏꯕ?" "ꯏꯁ, ꯂꯨꯗꯕ ꯀꯥꯏꯅꯒ, ꯊꯃꯣꯏꯗꯅ ꯃꯥꯃꯨꯛ ꯂꯦꯝꯖꯕ ꯂꯩꯇꯦꯅ ꯈꯜꯂꯝꯒꯅꯤ꯫" ꯁꯅꯥꯊꯣꯏ ꯅꯨꯡꯉꯥꯏꯇꯕꯒꯤ ꯃꯃꯤꯗꯨ ꯃꯥꯏꯊꯣꯡꯗꯒꯤ ꯐꯠ ꯃꯥꯡꯈ꯭ꯔꯒ ꯄꯤꯁꯨꯝꯒ ꯁꯨꯛꯂꯞ ꯇꯧꯅ, "ꯏꯁ, ꯀꯗꯥꯏꯗꯒꯤ ꯂꯦꯝꯕꯅꯣ? ꯌꯥꯝ ꯆꯒꯠꯅꯩ ꯈꯪꯕ꯭ꯔꯥ? ꯌꯥꯝ ꯇꯧꯉꯝꯕ ꯅꯨꯄꯥꯅꯦ, ꯅꯪꯅ ꯈꯪꯗ ꯇꯧꯔꯤꯅꯤ꯫ ꯃꯥꯅ ꯍꯥꯏꯅꯤꯡꯕ ꯈꯣꯠꯅꯤꯡꯕ ꯂꯩꯕꯁꯦ ꯑꯩꯅ ꯈꯤꯇꯪ ꯇꯧꯗ꯭ꯔꯕ ꯑꯍꯟ ꯃꯃꯥꯡꯗꯒꯅꯦ ꯑꯃꯠꯇ ꯈꯥꯛꯇꯈꯩꯅꯦ ꯍꯦꯛꯇ ꯁꯩꯔꯦꯡ ꯊꯤꯕꯗꯧꯅꯅꯦ ꯍꯥꯏꯊꯔꯛꯏꯅꯦ꯫ ꯑꯆꯣꯞꯄꯁꯨ ꯃꯁꯤꯡ ꯈꯪꯗ꯭ꯔꯕꯅꯦ ꯑꯩꯁꯦ꯫" ꯂꯩꯅꯥ ꯁꯅꯥꯊꯣꯏꯅ ꯇꯝꯂꯛꯏꯕ ꯃꯑꯣꯡꯗꯨꯗ ꯅꯣꯛꯅꯤꯡꯂꯗꯨꯅ ꯅꯣꯛꯊꯣꯔꯛꯏ꯫ ꯁꯅꯥꯊꯣꯏ ꯂꯩꯅꯥꯅ ꯅꯣꯛꯄꯗꯨꯗ ꯃꯥꯒꯤ ꯋꯥꯗꯨ ꯊꯥꯖꯗ꯭ꯔꯕꯣꯏ ꯅꯤꯡꯗꯨꯅ, "ꯑꯁꯦꯡꯕꯩꯅꯦ, ꯃꯥꯅ ꯄꯥꯝꯕꯁꯦ ꯑꯩꯉꯣꯟꯗ ꯑꯝꯇ ꯍꯪꯄꯣꯠꯇꯦ꯫ ꯉꯍꯥꯟ ꯆꯦꯟꯕꯗꯨꯁꯨ ꯑꯩꯉꯣꯟꯗ ꯀꯩꯝꯇ ꯍꯥꯏꯗꯕꯤꯗꯅꯦ ꯅꯨꯃꯤꯠ ꯆꯨꯞꯄ ꯑꯃ ꯋꯥ ꯂꯥꯡꯒ ꯉꯥꯡꯗꯈꯩ ꯇꯨꯃꯤꯟ ꯂꯩꯔꯤꯗꯨꯅꯦ꯫ ꯅꯪ ꯈꯪꯉꯤ ꯅꯠꯇ꯭ꯔꯣ?" "ꯌꯥꯔꯦ, ꯌꯥꯔꯦ, ꯅꯪ ꯋꯥꯔꯤꯗꯣ ꯈꯔ ꯈꯔꯅꯦ ꯁꯨꯝ ꯂꯤꯔꯝꯕꯗꯒꯤ ꯑꯥ ꯌꯧꯈꯤꯕ ꯇꯥꯔꯦ꯫" "ꯏꯁ, ꯆꯠꯂꯣ ꯍꯣꯏ꯫" "ꯌꯥꯔꯦꯁꯦ, ꯇꯨꯝꯕ ꯊꯦꯝꯃꯁꯦ꯫ ꯍꯌꯦꯡꯗꯤ ꯌꯥꯍꯧ ꯉꯟꯗꯣꯏ ꯅꯠꯇ꯭ꯔꯣ?" "ꯑꯍꯣꯏ꯫" ꯃꯊꯪꯒꯤ ꯑꯌꯨꯛꯇꯣ ꯃꯍꯩ ꯃꯍꯩ ꯊꯕꯛ ꯌꯥꯝ ꯆꯤꯟꯅꯩ꯫ ꯑꯃꯒ ꯑꯃꯒ ꯑꯣꯟꯁꯤꯟꯅꯗꯨꯅ ꯋꯥꯔꯤ ꯁꯥꯕꯒꯤ ꯃꯇꯝ ꯏꯐꯪ ꯐꯪꯗꯦ꯫ ꯁꯅꯥꯊꯣꯏ ꯅꯤꯡꯊꯤꯅ ꯀꯦꯔꯒ ꯐꯖꯅ ꯗꯦꯀꯣꯔꯦꯁꯟ ꯇꯧꯔꯕ ꯃꯥꯟꯗꯣꯞ ꯃꯌꯥꯏꯗ ꯑꯉꯧꯕ ꯐꯤꯅ ꯀꯨꯞꯇꯨꯅ ꯊꯥꯔꯤꯕ ꯀꯧꯅꯥ ꯐꯛ ꯃꯊꯛꯇꯨꯗ ꯈꯣꯡꯒ꯭ꯔꯥꯏ ꯇꯥꯅ ꯐꯝꯗꯨꯅ ꯄꯥꯝꯃꯨꯕ ꯃꯥꯒꯤ ꯉꯛꯁꯝꯗ ꯍꯨꯛꯅꯕ ꯀꯨꯟꯗꯣ ꯄꯔꯦꯡꯗꯨ ꯄꯨꯛꯅꯤꯡ ꯆꯪꯅ ꯂꯦꯡꯂꯤ꯫ ꯂꯩꯅꯥꯅ ꯐꯖꯕ ꯀꯨꯟꯗꯣ ꯈꯟꯗꯨꯅ ꯃꯈꯣꯛꯇꯨ ꯀꯥꯇꯤ ꯑꯃꯅ ꯀꯛꯂꯒ ꯄꯤꯔꯛꯏ꯫ ꯅꯥꯀꯟ ꯑꯃꯗ ꯂꯩꯁꯥꯕꯤ ꯃꯆꯥ ꯑꯃꯅ ꯃꯑꯣꯡ ꯇꯥꯅꯕ ꯁꯦꯝꯂꯤ꯫ ꯀꯦꯃꯦꯔꯥꯃꯦꯟꯗꯨꯅ ꯑꯦꯡꯒꯜ ꯌꯦꯡ ꯌꯦꯡꯗꯨꯅ ꯐꯣꯇꯣ ꯂꯧꯔꯤ꯫ ꯀꯨꯟꯗꯣ ꯂꯦꯡꯕ ꯂꯣꯏꯕꯒ ꯆꯥꯛ ꯏꯁꯤꯡ ꯆꯥꯅꯕ ꯁꯦꯝ ꯁꯥꯏ꯫ ꯊꯣꯏꯕ ꯄꯥꯔꯤ ꯑꯃꯗꯤ ꯁꯅꯥꯊꯣꯏ ꯄꯨꯟꯅ ꯆꯥꯛ ꯆꯥꯃꯤꯟꯅꯩ꯫ ꯁꯅꯥꯊꯣꯏ ꯃꯄꯨꯛꯅꯤꯡ ꯅꯨꯡꯁꯤꯔꯗꯨꯅ ꯁꯨꯠ ꯁꯨꯠ ꯇꯧꯔꯛꯏ꯫ ꯊꯣꯏꯕ ꯃꯆꯥꯅ ꯁꯨꯠ ꯁꯨꯠ ꯇꯧꯔꯛꯄꯗꯨꯗ ꯊꯃꯣꯏꯗ ꯐꯥꯎꯔꯤꯕ ꯅꯨꯡꯉꯥꯏꯇꯕꯗꯨ ꯇꯣꯉꯥꯟꯅ ꯊꯝꯈ꯭ꯔꯒ ꯃꯆꯥꯕꯨ ꯊꯦꯝꯃꯛꯏ꯫ "ꯆꯥꯛ ꯆꯥꯕꯗ ꯀꯞꯀꯅꯨ ꯏꯆꯥ ꯊꯣꯏꯕꯤ, ꯀꯩꯗꯧꯕꯩ ꯀꯞꯇꯣꯏꯅꯣ?" ꯁꯅꯥꯊꯣꯏ ꯃꯈꯨꯠ ꯈꯨꯅꯝꯗꯨꯅ ꯃꯄꯤꯗꯨ ꯇꯩꯊꯣꯛꯏ꯫ ꯆꯥꯛꯇꯨꯗꯤ ꯏꯆꯥ ꯆꯥꯁꯤꯟꯗ꯭ꯔꯦ ꯀꯅꯥ ꯑꯃꯇ꯫ ꯆꯥꯛ ꯏꯆꯥ ꯆꯥꯗꯕꯗꯨꯗ ꯂꯩꯅꯥꯅ ꯁꯅꯥꯊꯣꯏꯗ ꯑꯃꯨꯛ ꯑꯣꯟꯁꯤꯟꯗꯨꯅ, "ꯊꯣꯏ, ꯆꯥꯛꯇꯨ ꯈꯔ ꯆꯥꯁꯤꯜꯂꯨ ꯀꯩꯗꯧꯒꯦ? ꯍꯣꯔꯦꯟ ꯃꯟꯗꯣꯞ ꯃꯌꯥꯏꯗꯅꯦ ꯅꯁꯥꯗꯨ ꯋꯥꯔꯛꯀꯅꯤ꯫" ꯊꯣꯏꯕꯁꯨ ꯂꯩꯅꯥꯒꯤ ꯋꯥꯗꯨꯗ ꯃꯇꯦꯡ ꯄꯥꯡꯁꯤꯟꯗꯨꯅ, "ꯎꯝ, ꯈꯔ ꯆꯥꯁꯤꯜꯂꯨ꯫" ꯊꯣꯏꯕ ꯃꯁꯥꯁꯨ ꯆꯥꯕꯗꯤ ꯅꯠꯇꯦ, ꯑꯗꯨꯛ ꯍꯥꯏꯖꯔꯤꯕ ꯍꯥꯏꯕꯗꯨꯅꯤ꯫ ꯋꯥꯗꯨ ꯍꯥꯏꯕ ꯂꯣꯏꯕꯒ ꯊꯣꯏꯕ ꯆꯥꯛ ꯆꯥꯛꯈꯣꯝ ꯑꯃ ꯃꯆꯥꯒꯤ ꯆꯤꯝꯕꯥꯜ ꯃꯌꯥꯗ ꯊꯝꯃꯛꯏ꯫ ꯁꯅꯥꯊꯣꯏꯗꯤ ꯍꯦꯟꯅ ꯃꯄꯨꯛꯅꯤꯡ ꯅꯨꯡꯁꯤꯕ ꯍꯥꯏꯕꯗꯨ ꯑꯣꯏꯈ꯭ꯔꯦ꯫ ꯍꯦꯟꯅ ꯍꯦꯟꯅ ꯀꯞꯊꯣꯔꯛꯂꯦ꯫ ꯀꯞꯅ ꯀꯞꯅ ꯏꯜꯂꯛꯂꯤꯕ ꯆꯥꯛꯇꯨꯁꯨ ꯆꯥꯁꯤꯜꯂꯤ꯫ ꯊꯣꯏꯕꯁꯨ ꯉꯁꯥꯏ ꯃꯈꯩ ꯃꯆꯥꯒꯤ ꯃꯁꯛ ꯎꯗꯕꯅ ꯈꯪꯕ ꯉꯝꯗꯕꯅꯤ꯫ ꯑꯗꯨꯕꯨ ꯃꯁꯛ ꯎꯔꯕ ꯑꯁꯤꯗꯗꯤ ꯈꯥꯡꯕ ꯉꯝꯗ꯭ꯔꯦ꯫ ꯃꯆꯥꯒꯤ ꯃꯥꯡꯗ ꯄꯤ ꯇꯥꯕꯗꯨ ꯅꯨꯡꯉꯥꯏꯇ꯭ꯔꯗꯨꯅ ꯍꯧꯒꯠꯇꯨꯅ ꯊꯣꯔꯛꯂꯦ꯫ ꯃꯆꯦꯒꯤ ꯅꯥꯀꯟꯗ ꯐꯝꯂꯤꯕ ꯄꯥꯔꯤꯅ ꯃꯄꯥꯒ ꯃꯆꯦꯒꯒꯤ ꯃꯇꯧꯗꯨꯗ ꯇꯤꯉꯛ ꯇꯤꯉꯛ ꯌꯦꯡꯗꯨꯅ ꯍꯪꯉꯛꯏ, "ꯂꯨꯍꯣꯡꯕ ꯑꯣꯏꯕꯁꯦ ꯀꯞꯅꯕ꯭ꯔꯣ?" ꯁꯅꯥꯊꯣꯏ ꯃꯄꯥꯒꯤ ꯈꯣꯟꯖꯦꯜꯗꯨꯅ ꯍꯦꯟꯅ ꯏꯅꯣꯠ ꯍꯥꯞꯄꯒꯨꯝ ꯊꯣꯛꯈ꯭ꯔꯦ꯫ ꯃꯈꯨꯠ ꯑꯣꯏꯗꯨꯅ ꯃꯄꯥꯒꯤ ꯂꯦꯡꯖꯨꯝꯗ ꯀꯣꯟꯗꯨꯅ ꯀꯞꯂꯛꯏ꯫ ꯇꯧꯔꯤꯕ ꯃꯇꯧꯗꯨꯗ ꯂꯩꯅꯥꯅ ꯁꯅꯥꯊꯣꯏꯕꯨ ꯆꯤꯡꯈꯠꯂꯗꯨꯅ, "ꯀꯩꯅꯣꯅꯦ ꯑꯉꯥꯡ ꯃꯃꯥꯡꯁꯤꯗ? ꯑꯉꯥꯡꯁꯦ ꯃꯊ꯭ꯋꯥꯏ ꯅꯨꯡꯉꯥꯏꯔꯔꯣꯏ꯫ ꯁꯦ, ꯐꯖꯅ ꯑꯝꯇ ꯐꯝꯃꯣꯁꯦ, ꯆꯥꯛꯇꯨ ꯈꯔ ꯆꯥꯁꯤꯟꯅꯕ꯫" ꯂꯩꯅꯥꯅ ꯅꯝꯗꯨꯅ ꯈꯔꯗꯤ ꯄꯤꯖꯔꯦ꯫ ꯆꯥꯛ ꯆꯥꯕ ꯇꯣꯛꯂꯛꯄꯗ ꯄꯨꯡ 12 ꯇꯥꯒꯗꯧꯔꯦ꯫ ꯂꯨꯍꯣꯡꯕ ꯉꯟꯁꯦ ꯍꯥꯏꯅ ꯍꯥꯏꯅꯕꯅꯤ꯫ ꯁꯅꯥꯊꯣꯏꯗꯤ ꯀꯦꯕ ꯍꯧꯈ꯭ꯔꯦ꯫ ꯁꯣꯝꯗ ꯉꯝꯕ ꯉꯁꯤꯗꯤ ꯕꯣꯔꯗ ꯕꯣꯔ ꯃꯥꯜꯂꯦ꯫ ꯋꯥꯡ ꯆꯥꯎꯔꯕ ꯁꯕꯥꯟꯗꯨꯗ ꯐꯩꯖꯣꯝ ꯄꯨꯝꯌꯥꯠ, ꯀꯣꯛꯇ ꯀꯣꯛꯌꯦꯠ, ꯂꯥꯏꯕꯛꯇ ꯂꯩꯁꯥ꯫ ꯌꯦꯡꯕꯩ ꯄꯦꯟꯕ ꯅꯥꯏꯗ꯭ꯔꯤ꯫ ꯅꯣꯛꯃꯤ ꯅꯣꯛꯃꯤꯒꯤ ꯃꯥꯏꯊꯣꯡꯗꯅꯤ ꯃꯥꯅ ꯉꯁꯤ ꯂꯩꯔꯤꯕꯁꯤ꯫ ꯕꯣꯔ ꯖꯇ꯭ꯔꯥ ꯇꯧꯕ ꯂꯣꯏꯔꯒ ꯗꯣꯟꯕꯦꯟꯒꯤ ꯇꯥꯟꯊꯥꯗ ꯅꯨꯡꯁꯤ ꯃꯅꯥꯛꯇ ꯅꯨꯡꯁꯤ ꯃꯥꯕꯨ ꯂꯧꯕ ꯆꯠꯅꯕ ꯊꯣꯔꯛꯂꯤ꯫ ꯀꯩꯅꯥ ꯃꯌꯨꯝꯗꯨ ꯌꯧꯔꯗꯨꯅ ꯇꯤꯎ ꯇꯤꯎ ꯑꯣꯛꯂꯒ ꯕꯣꯔꯒꯤ ꯐꯝꯐꯝ ꯁꯦꯝꯂꯤꯕ ꯔꯣꯝꯗꯨꯗ ꯆꯪꯉꯛꯇꯨꯅ ꯐꯝꯊꯔꯤ꯫ ꯃꯈꯣꯏ ꯐꯝꯐꯝꯗꯨ ꯌꯨꯝꯒꯤ ꯊꯣꯡꯖꯥꯎꯗꯨꯒꯤ ꯍꯦꯛ ꯑꯣꯄꯣꯖꯤꯠꯇꯅꯤ꯫ ꯑꯗꯨꯅ ꯉꯝꯕꯒꯤ ꯃꯤꯠꯇꯤ ꯊꯣꯡꯖꯥꯎꯗꯨꯗ ꯑꯗꯨꯃꯛ ꯊꯝꯈ꯭ꯔꯤ꯫ ꯃꯤꯠꯐꯝ ꯁꯨꯡꯍꯣꯡ ꯍꯣꯡꯗꯕꯗꯨꯗ ꯖꯦꯝꯁꯅ ꯂꯛꯅꯔꯛꯏ꯫ "ꯍꯣ, ꯍꯣꯔꯦꯟꯅꯦ, ꯐꯃꯨꯡꯗ ꯐꯖꯅ ꯍꯤꯞꯍꯟꯒꯦꯔꯥ, ꯐꯝꯍꯟꯒꯦꯔꯥ ꯇꯧꯔꯒ ꯌꯦꯡꯉꯣ꯫ ꯃꯁꯛ ꯐꯥꯎ ꯎꯗ꯭ꯔꯤ꯫ ꯊꯣꯡꯁꯤꯗ ꯉꯥꯎꯔꯁꯤꯅꯗꯤ ꯍꯣꯔꯦꯟ ꯃꯁꯛ ꯎꯔꯗꯤ ꯅꯃꯤꯠꯇꯣ ꯀꯣꯏꯇꯥꯟ ꯇꯥꯟꯅꯗꯧꯔꯤꯅꯦ꯫" ꯐꯝꯂꯤꯕ ꯃꯃꯥꯟꯅꯕ ꯃꯌꯥꯝꯗꯣ ꯄꯨꯂꯞ ꯅꯣꯛꯏ꯫ ꯉꯝꯕꯁꯨ ꯆꯤꯟꯕꯥꯜꯗꯣ ꯆꯞꯁꯤꯟꯗꯨꯅ ꯈꯤꯇꯪ ꯅꯣꯛꯏ꯫ ꯃꯌꯥꯝꯅꯒ ꯅꯣꯛꯄꯗꯨꯗ ꯖꯦꯝꯁꯁꯨ ꯂꯛꯅꯕꯗꯨ ꯃꯈꯥ ꯇꯥꯁꯤꯜꯂꯛꯏ꯫ "ꯏꯁ, ꯅꯣꯛꯅꯤꯡꯉꯤꯕ? ꯌꯥꯝ ꯍꯔꯥꯎꯏꯀꯣ, ꯂꯨꯍꯣꯡꯗꯧꯔꯤ ꯀꯥꯏꯅꯒ?" ꯉꯝꯕ ꯃꯌꯥꯗꯨ ꯆꯤꯛꯁꯤꯟꯅꯔꯒ ꯃꯆꯤꯟꯗꯤ ꯌꯥꯝ ꯂꯦꯡꯗꯕꯤ꯫ "ꯌꯥꯝ ꯉꯥꯡꯉꯤ ꯅꯪ꯫ ꯀꯌꯥꯝ ꯋꯥꯠꯂꯤꯒꯦ ꯍꯪꯉꯨꯆꯣ ꯆꯠꯂꯣ꯫ ꯎꯅꯤꯡꯕꯅ ꯉꯥꯎꯔꯀꯥꯟꯁꯤꯗ꯫" ꯖꯦꯝꯁ ꯃꯃꯤꯠꯀꯗꯨ ꯂꯥꯎꯊꯣꯛꯇꯨꯅ ꯌꯥꯝꯅ ꯉꯛꯄ ꯃꯑꯣꯡꯗ ꯉꯝꯕꯗ ꯌꯦꯡꯂꯗꯨꯅ, "ꯋꯥ, ꯈꯨꯉꯝꯗꯣ, ꯀꯤꯌꯦ ꯏꯕꯣ ꯅꯪ!" ꯃꯅꯤꯡꯗꯒꯤ ꯃꯃꯥꯟꯅꯕ ꯑꯃꯅ ꯐꯣꯟꯗꯨ ꯌꯦꯡꯂꯗꯨꯅ, "ꯑꯁ, ꯉꯝꯕ ꯏꯕꯣ, ꯅꯣꯏ ꯁꯥꯏꯁꯤꯗꯤ ꯃꯩ ꯇꯥꯔꯦꯍꯦ!" ꯉꯝꯕ ꯃꯉꯛꯇꯨ ꯐꯠ ꯂꯩꯁꯤꯜꯂꯛꯇꯨꯅ ꯌꯦꯡꯉꯛꯏ꯫ ꯃꯥꯒꯤ ꯃꯇꯧꯗꯨꯗ ꯖꯦꯝꯁꯅ ꯈꯨꯅꯤꯡꯅ ꯇꯂꯞ ꯊꯤꯜꯂꯒ, "ꯀꯔꯤꯅꯣ? ꯆꯨꯝꯅ ꯂꯩ, ꯑꯩ ꯎꯠꯂꯛꯀꯦ ꯅꯪꯅꯤ!" ꯉꯝꯕ ꯖꯦꯝꯁꯅ ꯉꯥꯡꯉꯤꯗꯨ ꯇꯥꯗꯦ꯫ ꯃꯃꯥꯟꯅꯕꯗꯩ ꯐꯣꯟꯗꯨ ꯃꯨꯜꯂꯒ ꯌꯦꯡꯉꯤ꯫ ꯄꯣꯠꯂꯣꯏ ꯁꯦꯠꯄ ꯂꯣꯏꯔꯒ ꯅꯝꯕ ꯐꯣꯇꯣꯅꯤ꯫ FBꯗ ꯃꯃꯥꯟꯅꯕꯤꯁꯤꯡꯅ ꯊꯥꯒꯠꯂꯛꯄꯅꯤ꯫ ꯉꯝꯕꯅ ꯐꯣꯟꯗꯨ ꯁꯨꯝ ꯌꯦꯡꯂꯒ ꯂꯩꯕꯗꯨꯗ ꯃꯃꯥꯟꯅꯕꯗꯨꯅ ꯐꯣꯟꯗꯨ ꯐꯠ ꯃꯨꯜꯂꯒ, "ꯂꯦꯝꯗ꯭ꯔꯤꯀꯣ? ꯉꯁꯤꯗꯤ ꯂꯦꯝꯃꯣ, ꯉꯍꯥꯟꯈꯩ ꯂꯦꯝꯗ꯭ꯔꯁꯨ꯫" ꯉꯝꯕ ꯅꯣꯛꯐꯦꯠ ꯇꯧꯗꯨꯅ ꯗꯕꯂꯞ ꯁꯣꯟꯕꯣꯏ ꯀꯩꯕꯣꯏ ꯇꯧꯔꯒ, "ꯐꯖꯔꯦꯍꯦ ꯑꯩꯈꯣꯏ ꯅꯨꯄꯤꯁꯦ꯫ ꯍꯣꯔꯦꯟ ꯃꯥꯟꯗꯣꯞ ꯃꯌꯥꯏꯗ ꯐꯝꯗꯣꯏꯁꯦ ꯋꯥꯗꯤ ꯋꯥꯕꯅꯤꯍꯦ ꯏꯕꯣ꯫" "ꯋꯥꯖꯔꯒꯦ, ꯃꯥꯕꯨ ꯎꯅꯤ ꯍꯥꯏꯔꯗꯤ꯫ ꯃꯥ ꯎꯔꯗꯤ ꯋꯥꯕꯒ ꯑꯝꯇ ꯈꯪꯉꯣꯏ ꯑꯩ꯫" ꯖꯦꯝꯁ ꯉꯝꯕꯒꯤ ꯂꯦꯡꯖꯨꯝꯗ ꯈꯨꯄꯥꯛꯅ ꯀꯜꯂꯞ ꯊꯥꯔꯒ, "ꯌꯥꯝ ꯍꯦꯟꯖꯤꯜꯂꯛꯀꯅꯨꯀꯣ ꯅꯪ, ꯀꯔꯤ ꯊꯣꯛꯑꯦꯅꯕꯨ ꯇꯧꯖ ꯁꯥꯏꯅꯣ?" ꯉꯝꯕ ꯄꯤꯁꯨꯝꯗꯨ ꯁꯨꯛꯆꯤꯟꯗꯨꯅ ꯌꯦꯡꯂꯒ ꯃꯌꯥ ꯆꯤꯛꯁꯤꯜꯂꯗꯨꯅ, "ꯏꯇꯨꯅ ꯍꯣꯔꯦꯟ ꯈꯨꯕꯥꯛ ꯃꯃꯤ ꯇꯥꯔꯦꯅ ꯉꯥꯡꯒꯅꯤ꯫ ꯑꯩꯅ ꯈꯨꯠ ꯍꯟꯕ ꯌꯥꯔꯔꯣꯏꯅꯅꯦ, ꯆꯥꯟꯁ ꯂꯧꯔꯛꯀꯅꯨ ꯅꯨꯄꯥ꯫" "ꯅꯪꯉꯣꯟꯗ ꯑꯣꯟꯁꯤꯜꯂꯒꯅꯦ ꯑꯩ ꯋꯥꯒ ꯁꯨꯛꯉꯥꯡ ꯉꯥꯡꯖꯔꯔꯣꯏꯍꯦ꯫ ꯑꯣꯟꯁꯤꯟꯅꯕꯗ ꯂꯦꯝꯕ ꯑꯣꯏꯗ꯭ꯔꯦ ꯅꯪ꯫" "ꯐꯔꯦ꯫" ꯅꯥꯀꯟꯗꯒꯤ ꯃꯃꯥꯟꯅꯕ ꯑꯃꯅ, "ꯕꯣꯔꯁꯦ ꯋꯥ ꯌꯥꯝ ꯉꯥꯡꯉꯦꯅꯅꯦ, ꯂꯩꯁꯥꯕꯤ ꯃꯌꯥꯝꯅ ꯂꯣꯏꯅ ꯉꯥꯡꯅꯗꯅꯅꯦ ꯚꯥꯏꯔꯦꯜ ꯆꯠꯇꯥꯔꯦ꯫ ꯅꯆꯤꯟꯗꯨ ꯂꯦꯡꯒꯅꯨ ꯌꯥꯔꯦ꯫" ꯕꯣꯔ ꯊꯣꯛꯂꯦ꯫ ꯉꯥꯏꯍꯥꯛꯀꯤ ꯃꯇꯨꯡ ꯀꯩꯅꯥꯁꯨ ꯊꯣꯔꯛꯂꯦ꯫ ꯕꯣꯔ ꯁꯦꯟꯅꯕꯗꯨ ꯉꯝꯕꯒꯤ ꯃꯉꯛ ꯁꯦꯟꯅꯕꯗ ꯑꯋꯥꯕ ꯑꯃ ꯑꯣꯏꯔꯕꯅꯤ꯫ ꯁꯅꯥꯊꯣꯏꯔꯣꯝꯗ ꯍꯦꯛꯇ ꯄꯩꯈꯤꯅꯤ꯫ ꯃꯉꯛꯇꯨ ꯁꯦꯝꯃꯦ, ꯃꯃꯤꯠꯇꯨ ꯀꯣꯏꯇꯥꯟ ꯇꯥꯟꯅꯅꯤ꯫ ꯆꯤꯝꯕꯥꯜꯗꯨꯁꯨ ꯅꯣꯛꯃꯤ ꯅꯣꯛꯃꯤ ꯑꯗꯨꯃꯛ ꯂꯩ ꯅꯨꯄꯥꯁꯦ꯫ ꯗꯥꯟ ꯊꯥꯗꯕ ꯂꯣꯏꯔꯒ ꯂꯩ ꯀꯣꯏꯅꯕ ꯇꯧꯔꯦ꯫ ꯂꯩ ꯀꯣꯏꯕꯒꯤ ꯁꯅꯥꯊꯣꯏꯅ ꯇꯨꯜꯁꯤꯕꯣꯡꯗ ꯀꯣꯏꯕꯗꯨ ꯉꯝꯕ ꯃꯃꯤꯠ ꯑꯅꯤꯗꯨꯅ ꯀꯣꯏꯇꯥꯟ ꯇꯥꯟꯅꯗꯨꯅ ꯌꯦꯡꯉꯤ꯫ ꯇꯔꯦꯠꯂꯛ ꯀꯣꯏꯔꯒ ꯀꯨꯟꯗꯣ ꯍꯨꯛꯅꯕ ꯕꯣꯔ ꯁꯦꯟꯅꯕꯗꯨꯅ ꯀꯨꯟꯗꯣ ꯄꯔꯦꯡ ꯑꯅꯤꯗꯨ ꯄꯨꯊꯣꯔꯛꯏ꯫ ꯀꯩꯅꯥ ꯁꯦꯟꯅꯕꯤꯗꯨꯅ ꯁꯅꯥꯊꯣꯏꯒꯤ ꯈꯨꯠꯇ ꯃꯑꯣꯡ ꯇꯥꯅ ꯀꯨꯟꯗꯣꯗꯨꯗ ꯄꯥꯏꯍꯜꯂꯒ ꯉꯝꯕꯒꯤ ꯉꯛꯁꯝꯗꯨꯗ ꯍꯨꯛꯍꯜꯂꯤ꯫ ꯑꯄꯟ ꯑꯔꯥꯛ ꯌꯥꯎꯗ ꯅꯤꯡꯊꯤꯅ ꯍꯨꯛꯏ꯫ ꯀꯩꯅꯥ ꯃꯃꯥꯟꯅꯕꯤ ꯃꯌꯥꯝꯗꯨ ꯂꯥꯎꯁꯤꯜꯂꯛꯏ꯫ ꯉꯝꯕꯒꯤ ꯉꯛꯇꯒꯤ ꯄꯔꯦꯡ ꯑꯃꯃꯨꯛ ꯂꯧꯊꯣꯛꯇꯨꯅ ꯉꯝꯕꯗ ꯄꯥꯏꯍꯜꯂꯒ ꯁꯅꯥꯊꯣꯏꯗ ꯍꯨꯛꯍꯜꯂꯤ꯫ ꯀꯨꯟꯗꯣ ꯄꯔꯦꯡꯗꯨ ꯉꯛꯁꯝ ꯍꯦꯛ ꯌꯧꯗ꯭ꯔꯤ ꯐꯥꯎꯕ ꯄꯥꯏꯔꯒ ꯁꯦꯝꯃꯤ꯫ ꯇꯤꯜꯂꯤꯕ ꯃꯌꯥꯝꯗꯨ ꯋꯥ ꯋꯥ ꯅꯣꯛꯏ꯫ ꯕꯣꯔ ꯃꯃꯥꯟꯅꯕ ꯃꯌꯥꯝꯗꯨꯗꯤ ꯂꯥꯎꯕꯨ ꯂꯥꯎꯁꯤꯜꯂꯛꯄꯅꯦ, ꯋꯤꯁꯜꯕꯨ ꯈꯣꯡꯖꯤꯜꯂꯛꯄꯅꯦ, ꯑꯃꯨꯛꯇꯣꯏꯕ ꯉꯥꯏꯍꯥꯛꯇꯨꯗ ꯀꯨꯝꯍꯩ ꯑꯃ ꯑꯣꯏ꯫ ꯑꯁꯨꯝꯅ ꯂꯨꯍꯣꯡꯕꯗꯨꯁꯨ ꯂꯣꯏꯁꯤꯟꯈ꯭ꯔꯦ꯫ ꯕꯣꯔ ꯀꯩꯅꯥ ꯊꯣꯏꯗꯤꯡ ꯏꯟꯅꯕꯒꯤ ꯃꯅꯨꯡꯗ ꯆꯪꯉꯛꯄꯗꯨ ꯃꯌꯥꯝ ꯄꯨꯝꯂꯥꯡ ꯂꯥꯡꯉꯤ꯫ ꯕꯣꯔꯅ ꯐꯖꯩ, ꯀꯩꯅꯥꯅ ꯍꯦꯜꯂꯤ, ꯃꯈꯣꯏ ꯃꯁꯦꯜ ꯄꯪꯍꯥꯏꯗ ꯍꯥꯏꯅꯩ꯫ ꯆꯠꯅꯕ ꯊꯣꯔꯛꯄꯗ ꯂꯩꯅꯥꯅ ꯉꯝꯕꯒꯤ ꯅꯥꯡꯒꯟꯗ ꯈꯨꯇꯨꯝꯅ ꯀꯟꯅ ꯊꯤꯜꯂꯦ꯫ ꯉꯝꯕ ꯍꯥꯏꯐꯦꯠ ꯁꯨꯒꯠꯂꯒ ꯂꯩꯅꯥꯗ ꯌꯦꯡꯗꯨꯅ ꯍꯥꯏꯔꯛꯂꯝꯃꯦ, "ꯐꯖꯕꯗꯤ ꯀꯩꯅꯥꯅ ꯍꯦꯟꯕꯅꯤ, ꯑꯗꯨꯗ ꯃꯔꯩ ꯇꯧꯅꯅꯨ꯫ ꯑꯗꯨꯒ ꯂꯩꯅꯥ, ꯄ꯭ꯔꯦꯝꯗꯣ ꯅꯪꯒꯤ ꯀꯤꯟ ꯆꯥꯗꯅꯕ ꯂꯝꯍꯦꯟꯅꯣꯅ ꯍꯥꯏꯌꯨꯀꯣ, ꯌꯥꯝ ꯅꯥꯏꯌꯦꯕ꯫" ꯃꯌꯥꯝꯗꯨ ꯋꯥ ꯂꯥꯎꯅ ꯅꯣꯛꯏ꯫ ꯉꯝꯕꯍꯣꯏꯁꯨ ꯆꯠꯈ꯭ꯔꯦ꯫ ꯁꯅꯥꯊꯣꯏꯁꯨ ꯆꯠꯅꯕ ꯊꯣꯔꯛꯄꯗ ꯃꯄꯥꯅ ꯄꯥꯔꯤꯗꯨ ꯄꯝꯃꯒ ꯁꯨꯃꯥꯡꯗ ꯂꯦꯞꯇꯨꯅ ꯂꯩꯔꯝꯃꯤ꯫ ꯑꯗꯨ ꯎꯕꯗ ꯀꯞꯊꯣꯔꯛꯂꯦ꯫ ꯆꯪꯁꯤꯟꯗꯨꯅ ꯃꯄꯥꯕꯨ ꯈꯨꯔꯨꯝꯃꯤ꯫ ꯊꯣꯏꯕ ꯃꯆꯥꯒꯤ ꯀꯣꯛꯇ ꯅꯨꯡꯁꯤꯅ ꯅꯥꯟꯊꯕꯤꯔꯗꯨꯅ ꯃꯄꯤ ꯇꯥꯅ, "ꯅꯀꯣꯛ ꯐꯥꯎꯕ ꯆꯤꯛꯇꯅ ꯄꯨꯟꯁꯤ ꯅꯨꯡꯁꯥꯡꯅ ꯑꯌꯦꯠ ꯑꯄꯟ ꯌꯥꯎꯗꯅ ꯅꯨꯡꯉꯥꯏ ꯌꯥꯏꯐꯅ ꯄꯥꯜꯂꯨꯀꯣ꯫" ꯁꯅꯥꯊꯣꯏ ꯃꯄꯥꯕꯨ ꯍꯥꯏꯐꯦꯠ ꯀꯣꯟꯗꯨꯅ ꯀꯞꯄꯦ꯫ ꯃꯌꯥꯝ ꯆꯪꯗꯨꯅ ꯊꯦꯝꯅꯩ꯫ ꯁꯅꯥꯊꯣꯏ ꯄꯥꯔꯤꯗ ꯌꯦꯡꯗꯨꯅ, "ꯕꯨꯡꯉꯣ, ꯂꯝꯍꯦꯟꯒꯅꯨꯀꯣ꯫ ꯆꯦꯆꯥ ꯆꯠꯂꯒꯦ꯫ ꯅꯪ ꯄꯄꯥꯅ ꯍꯥꯏꯕ ꯏꯜꯂꯨꯀꯣ꯫" ꯄꯥꯔꯤꯁꯨ ꯍꯣꯏ ꯍꯥꯏꯒꯨꯝ ꯃꯉꯛꯇꯨ ꯅꯣꯝꯃꯤ꯫ ꯃꯄꯥꯝ ꯂꯝꯗꯧ ꯅꯨꯡꯁꯤꯕ ꯅꯤꯉꯣꯜ ꯃꯥꯒꯤ ꯆꯥꯎꯔꯛꯐꯝ ꯉꯁꯤꯗꯤ ꯅꯨꯡꯁꯤ ꯃꯀꯥꯗ ꯆꯠꯅꯕ ꯕꯤꯗꯥꯏ ꯄꯤꯔꯦꯗꯣ꯫ ꯅꯣꯛꯅ ꯅꯣꯛꯅ ꯄꯤꯕꯗꯤ ꯑꯣꯏꯊꯣꯛꯂꯣꯏ꯫ ꯅꯤꯉꯣꯜ ꯑꯣꯏꯕꯤ ꯀꯅꯥꯅ ꯄꯤꯔꯥꯡ ꯊꯥꯡꯅ ꯃꯄꯥꯝ ꯂꯝꯗꯝ ꯕꯤꯗꯥꯏ ꯄꯤꯕꯅ ꯅꯤꯉꯣꯜ ꯑꯣꯏꯕꯤꯒꯤ ꯃꯆꯠꯅꯤ꯫ ꯃꯌꯥꯝ ꯆꯪꯗꯨꯅ ꯃꯥꯕꯨ ꯉꯝꯕꯒꯤ ꯌꯨꯝꯗ ꯊꯤꯜꯂꯛꯂꯦ꯫ ꯆꯠꯅꯅꯕ ꯁꯦꯝ ꯁꯥꯔꯛꯄꯗꯨꯗ ꯊꯣꯏꯕ ꯋꯥꯔꯤꯒ ꯂꯣꯏꯅꯅ ꯆꯪꯉꯛꯇꯨꯅ ꯃꯆꯥꯗ 2000 ꯆꯞꯄꯤ 5 ꯄꯤꯗꯨꯅ ꯅꯨꯡꯁꯤꯅ ꯍꯥꯏꯔꯛꯏ, "ꯒ꯭ꯌꯥꯟ ꯇꯥꯅ ꯅꯤꯡꯊꯤꯅ ꯂꯩꯌꯨꯀꯣ꯫ ꯄꯄꯥꯁꯨ ꯍꯜꯂꯒꯦ꯫ ꯍꯌꯦꯡ ꯆꯥꯛꯀꯧꯕꯗ ꯃꯃꯥꯈꯣꯏꯒ ꯉꯟꯇꯥꯅ ꯂꯥꯛꯄꯗꯣ ꯄꯄꯥ ꯉꯥꯏꯔꯝꯃꯒꯦ꯫" "ꯄꯄꯥ, ꯑꯩꯒꯤ ꯅꯥꯛꯇ ꯇꯣꯏꯅ ꯂꯥꯛꯎꯀꯣ꯫" "ꯂꯥꯛꯇꯣꯏꯅꯦ꯫ ꯄꯄꯥꯕꯨ ꯏꯆꯥꯒꯤ ꯅꯥꯛꯇ ꯂꯥꯛꯇꯗꯅ ꯀꯅꯥꯒꯤ ꯅꯥꯛꯇ ꯆꯠꯂꯨꯅꯤ ꯍꯥꯏꯒꯦ?" ꯄꯥꯔꯤ ꯃꯄꯥꯗ ꯌꯦꯡꯂꯗꯨꯅ, "ꯄꯄꯥ, ꯑꯩꯈꯣꯏ ꯆꯤꯆꯥꯁꯦ ꯁꯤꯗ ꯏꯕꯥꯏꯍꯣꯏꯗ ꯂꯩꯍꯧꯔꯗꯣꯏꯔꯣ? ꯑꯩꯈꯣꯏ ꯌꯨꯝꯗ ꯆꯤꯆꯥꯁꯦ ꯂꯥꯛꯑꯔꯣꯏꯗ꯭ꯔꯣ, ꯄꯄꯥ?" ꯊꯣꯏꯕ ꯃꯆꯥꯅꯨꯄꯥꯗ ꯌꯦꯡꯂꯗꯨꯅ ꯅꯣꯛꯐꯦꯠ ꯇꯧꯅ, "ꯅꯈꯣꯏ ꯆꯤꯆꯥꯁꯦ ꯅꯕꯥꯏꯅꯅꯦ ꯃꯥꯏ ꯃꯅꯥꯛꯇ ꯑꯃꯨꯛ ꯊꯝꯖꯔꯒꯦꯌꯦ꯫" "ꯈꯔ ꯂꯩꯔꯒ ꯑꯩꯈꯣꯏ ꯅꯥꯛꯇ ꯑꯃꯨꯛ ꯂꯥꯛꯇꯣꯏꯔꯣ?" "ꯑꯗꯨꯅꯅꯦ, ꯅꯪꯅ ꯅꯕꯥꯏꯗ ꯍꯥꯏꯅꯔꯣ꯫" "ꯑꯩ ꯍꯧꯖꯤꯛ ꯍꯥꯏꯅꯔꯨꯒꯦ꯫" "ꯀꯣꯟꯅ ꯍꯥꯏꯅꯔꯣ, ꯍꯧꯖꯤꯛꯇꯤ ꯅꯕꯥꯏ ꯂꯩꯔꯝꯃꯣꯏ꯫" ꯊꯣꯏꯕꯅ ꯊꯦꯝꯗꯨꯅ ꯄꯥꯔꯤꯗꯨ ꯄꯨꯗꯨꯅ ꯊꯣꯛꯈ꯭ꯔꯦ꯫ ꯃꯌꯥꯝꯁꯨ ꯃꯔꯤ ꯃꯔꯤ ꯍꯟꯅꯅꯕ ꯊꯣꯛꯅꯈ꯭ꯔꯦ꯫ ꯂꯩꯅꯥ ꯆꯠꯂꯝꯗꯥꯏꯗ 500 ꯆꯞꯄꯤ ꯑꯅꯤ ꯂꯧꯊꯣꯛꯇꯨꯅ ꯁꯅꯥꯊꯣꯏꯗ ꯄꯤꯔꯒ, "ꯐꯖꯅ ꯂꯩꯌꯨꯀꯣ꯫" ꯁꯅꯥꯊꯣꯏ ꯂꯩꯅꯥꯕꯨ ꯀꯣꯟꯗꯨꯅ ꯀꯞꯄꯤ, ꯂꯩꯅꯥꯁꯨ ꯀꯞꯄꯤ, ꯑꯗꯨꯕꯨ ꯇꯞꯅ ꯐꯥꯊꯔꯛꯏ꯫ "ꯀꯞꯀꯅꯨꯁꯦ, ꯑꯗꯨꯃꯥꯏꯅ ꯇꯧꯔꯗꯤ ꯑꯩꯈꯣꯏ ꯀꯃꯥꯏ ꯌꯨꯝꯗ ꯍꯟꯗꯣꯏꯅꯣ?" ꯁꯅꯥꯊꯣꯏ ꯇꯣꯛꯇꯦ, ꯑꯗꯨꯃꯛ ꯀꯞꯂꯤ꯫ ꯂꯩꯅꯥꯅ ꯐꯥꯒꯤ ꯇꯧꯗꯨꯅ ꯊꯦꯝꯂꯛꯏ꯫ "ꯍꯣꯔꯦꯟꯅꯦ, ꯅꯃꯥꯏ ꯅꯃꯤꯠꯇꯣ ꯏꯄꯣꯝ ꯄꯣꯝꯈꯩ ꯂꯩꯔꯝꯕꯗꯨꯗ ꯅꯅꯦꯝꯄꯣꯛ ꯅꯀꯨꯕꯣꯛꯅꯅꯦ ꯃꯁꯛ ꯈꯪꯗ ꯇꯥꯔꯦ ꯏꯕꯦꯝꯃ꯫ ꯗꯥ ꯉꯝꯕꯅ ꯑꯃꯨꯛ ꯍꯣꯔꯦꯟ ꯀꯩꯅꯥ ꯑꯣꯟꯅꯔꯦꯅꯅꯦ ꯌꯨꯝꯂꯣꯝꯗ ꯑꯃꯨꯛ ꯋꯥꯀꯠꯄ ꯂꯥꯛꯇꯅ ꯊꯣꯛꯍꯔꯅꯤ꯫" ꯁꯅꯥꯊꯣꯏ ꯀꯞꯅ ꯀꯞꯅ ꯅꯣꯛꯃꯤ ꯅꯣꯛꯃꯤꯁꯨ ꯇꯧꯔꯤ꯫ ꯂꯩꯅꯥꯁꯨ ꯃꯥꯅ ꯄꯥꯏꯔꯤꯕ ꯔꯨꯃꯥꯜꯗꯨꯅ ꯄꯤꯗꯨ ꯇꯩꯊꯣꯛꯇꯨꯅ, "ꯃꯤ ꯉꯥꯏꯔꯝꯃꯅꯤ, ꯊꯣꯛꯑꯒꯦꯀꯣ꯫ ꯍꯌꯦꯡ ꯉꯟꯇꯥ ꯂꯥꯛꯀꯦ꯫ ꯅꯪꯁꯨ ꯀꯦꯊꯔꯒ ꯂꯩꯔꯝꯃꯨꯀꯣ꯫" ꯁꯅꯥꯊꯣꯏꯁꯨ ꯃꯉꯛꯇꯨ ꯇꯞꯂꯞ ꯅꯣꯝꯂꯛꯏ꯫ ꯂꯩꯅꯥꯁꯨ ꯃꯌꯥꯝꯒ ꯄꯨꯟꯅ ꯍꯟꯅꯅꯕ ꯍꯥꯏꯗꯨꯅ ꯊꯣꯛꯈ꯭ꯔꯦ꯫ ꯁꯅꯥꯊꯣꯏꯁꯨ ꯌꯨꯝꯂꯣꯝꯒꯤ ꯃꯌꯥꯝꯅ ꯍꯟꯈꯤꯕꯗ ꯀꯞꯄ ꯐꯔꯦ꯫ ꯃꯐꯤ ꯍꯣꯡꯗꯣꯛꯇꯨꯅ ꯊꯕꯛ ꯏꯪꯈꯥꯡ ꯇꯧꯔꯤꯕꯗꯨꯗ ꯌꯥꯎꯁꯤꯟꯈ꯭ꯔꯦ꯫ ꯃꯌꯥꯝ ꯆꯪꯗꯨꯅ ꯆꯥꯅ ꯊꯛꯅꯕ ꯁꯤꯟ ꯂꯥꯡꯗꯨꯅ ꯆꯥꯕ ꯊꯛꯄ ꯂꯣꯏꯁꯤꯜꯂꯦ꯫ ꯂꯨꯍꯣꯡꯕꯒꯤ ꯂꯥꯡꯅꯔꯝꯕ ꯃꯌꯥꯝꯗꯨ ꯑꯃ ꯍꯟꯈꯤ, ꯑꯅꯤ ꯍꯟꯈꯤ, ꯂꯣꯏꯅ ꯍꯟꯅꯈ꯭ꯔꯦ꯫ ꯄꯣꯊꯥꯅꯕ ꯃꯥꯒꯤ ꯃꯥꯒꯤ ꯀꯥꯗ ꯆꯪꯅꯔꯛꯂꯦ꯫ ꯉꯝꯕꯁꯨ ꯃꯥꯒꯤ ꯀꯥꯗ ꯆꯪꯉꯛꯏ꯫ ꯔꯦꯗ ꯃꯆꯨꯒꯤ ꯁꯨꯠꯀ ꯇꯧꯗꯨꯅ ꯃꯀꯣꯛꯅ ꯐꯤꯖꯤ ꯍꯥꯏꯐꯦꯠꯀ ꯀꯨꯞꯂꯒ ꯐꯃꯨꯡꯗ ꯈꯨꯔꯨ ꯑꯅꯤꯅ ꯆꯤꯡ ꯁꯥꯗꯨꯅ ꯐꯝꯂꯒ ꯂꯩꯔꯝꯕꯗꯨ ꯎꯕꯗ ꯃꯣꯃꯣꯟ ꯅꯣꯛꯂꯛꯏ꯫ ꯊꯣꯡꯗꯨ ꯂꯣꯛ ꯇꯧꯁꯤꯜꯂꯝꯂꯒ ꯃꯥꯁꯨ ꯆꯪꯂꯛꯂꯦ꯫ ꯁꯅꯥꯊꯣꯏ ꯐꯝꯂꯝꯕꯗꯩ ꯍꯧꯒꯠꯇꯨꯅ ꯐꯤꯌꯥꯟ ꯂꯩꯔꯤꯕ ꯑꯗꯣꯝꯗꯨꯗꯒꯤ ꯈꯨꯗꯩ ꯌꯦꯜꯂꯣ ꯃꯆꯨ ꯑꯃ ꯂꯧꯔꯒ ꯉꯝꯕꯗ ꯄꯤꯔꯛꯏ꯫ ꯉꯝꯕ ꯈꯨꯗꯩꯗꯨ ꯂꯧꯔꯒ ꯐꯃꯨꯡꯗ ꯊꯝꯃꯤ, ꯑꯗꯨꯒ ꯁꯅꯥꯊꯣꯏꯒꯤ ꯈꯨꯗꯥꯡꯗꯨ ꯄꯥꯏꯔꯒ ꯆꯤꯡꯁꯤꯟꯗꯨꯅ ꯐꯃꯨꯡꯗ ꯐꯝꯍꯜꯂꯦ꯫ ꯃꯃꯤꯠ ꯑꯅꯤꯅ ꯆꯥꯗꯧꯈꯩ ꯌꯦꯡꯂꯗꯨꯅ ꯅꯨꯡꯁꯤꯕ ꯈꯣꯟꯊꯣꯛꯇ ꯍꯪꯂꯛꯏ, "ꯁꯅꯥ, ꯅꯪ ꯌꯥꯝ ꯀꯞꯄ꯭ꯔꯣ?" ꯁꯅꯥꯊꯣꯏꯁꯨ ꯃꯃꯥꯏꯗꯨ ꯈꯖꯤꯛ ꯅꯣꯟꯊꯗꯨꯅ ꯇꯞꯂꯞ ꯈꯨꯝꯂꯛꯏ, "ꯈꯤꯇꯪ ꯀꯞꯄꯦ, ꯃꯌꯥꯝꯗꯤ ꯅꯠꯇꯦ꯫" ꯉꯝꯕ ꯁꯅꯥꯊꯣꯏꯕꯨ ꯃꯊꯥꯗ ꯇꯞꯅ ꯆꯤꯡꯁꯤꯟꯗꯨꯅ ꯀꯣꯟꯁꯤꯜꯂꯤ꯫ "ꯉꯁꯥꯏ ꯅꯪꯅ ꯄꯣꯠꯂꯣꯏꯗꯨꯒ ꯑꯩꯒꯤ ꯃꯥꯡꯗ ꯆꯠꯄꯗꯣ ꯑꯩ ꯍꯧꯒꯠꯂꯒ ꯀꯣꯟꯅꯤꯡꯕꯅꯤ꯫ ꯍꯧꯖꯤꯛ ꯉꯥꯏꯕꯗ ꯑꯩ ꯀꯌꯥꯝ ꯋꯥꯏ ꯈꯪꯕ꯭ꯔꯣ? ꯇꯝꯆꯥ, ꯑꯥꯎ, ꯃꯄꯣꯛ ꯃꯄꯣꯛ ꯈꯨꯗꯤꯡꯗ ꯇꯝꯆꯥꯒꯤ ꯁꯅꯥ ꯑꯣꯏꯖꯒꯦꯀꯣ꯫ ꯑꯩꯁꯨ ꯃꯄꯣꯛ ꯃꯄꯣꯛ ꯈꯨꯗꯤꯡꯗ ꯁꯅꯥꯒꯤ ꯇꯝꯆꯥ ꯑꯣꯏꯖꯒꯦꯀꯣ꯫" ꯉꯝꯕ ꯁꯅꯥꯊꯣꯏꯕꯨ ꯃꯊꯥꯗꯒꯤ ꯇꯞꯅ ꯂꯧꯊꯣꯛꯇꯨꯅ ꯃꯤꯠꯃꯥꯡꯗ ꯊꯝꯃꯤ꯫ ꯑꯗꯨꯒ ꯅꯣꯛꯃꯤ ꯅꯣꯛꯃꯤ ꯇꯧꯔꯗꯨꯅ, "ꯍꯧꯖꯤꯛꯁꯦ ꯑꯩꯁꯦ ꯅꯪꯒꯤ ꯀꯅꯥ ꯑꯣꯏꯔꯤꯒꯦ?" ꯁꯅꯥꯊꯣꯏ ꯅꯣꯛꯐꯦꯠ ꯇꯧꯔꯒ, "ꯇꯧ ꯉꯝꯕ, ꯑꯩꯒꯤ ꯇꯝꯆꯥ ꯇꯧ ꯉꯝꯕ꯫"